ꯉꯁꯤ ꯅꯨꯃꯤꯗꯥꯡꯋꯥꯏꯔꯝ ꯐꯣꯡꯈꯤꯕ ꯃꯥꯟꯅꯕ ꯄꯥꯎꯆꯦꯗꯒꯤ ꯃꯔꯨꯑꯣꯏꯕ ꯄꯥꯎ ꯑꯃꯈꯛꯇꯪ꯫ ꯇꯣꯞꯄ ꯆꯤꯡ ꯍꯥꯏ ꯁ꯭ꯀꯨꯜꯒꯤ ꯀꯥ ꯑꯍꯨꯝ ꯃꯩꯅ ꯇꯨꯝꯅ ꯆꯥꯛꯈ꯭ꯔꯦ꯫ ꯃꯤꯑꯣꯏ ꯈꯔꯅ ꯃꯩ ꯊꯥꯗꯣꯛꯂꯝꯕ ꯑꯣꯏꯒꯅꯤ ꯆꯤꯡꯅꯩ ꯃꯤꯌꯥꯝ꯫ ꯀꯛꯆꯤꯡ ꯗꯤꯁꯇ꯭ꯔꯤꯛꯀꯤ ꯑꯔꯣꯡ ꯄꯨꯂꯤꯁ ꯁ꯭ꯇꯦꯁꯟ ꯀꯣꯟꯕ ꯇꯣꯞꯄ ꯆꯤꯡꯗ ꯂꯩꯕ ꯇꯣꯞꯄ ꯆꯤꯡ ꯍꯥꯏ ꯁ꯭ꯀꯨꯜ ꯉꯔꯥꯡ ꯅꯨꯃꯤꯗꯥꯡ ꯃꯩꯅ ꯆꯥꯛꯄꯗ ꯁ꯭ꯀꯨꯜ ꯑꯁꯤꯒꯤ ꯄꯣꯠꯂꯝ ꯀꯌꯥ ꯃꯩꯅ ꯇꯨꯝꯅ ꯆꯥꯛꯈ꯭ꯔꯦ꯫ ꯃꯩ ꯆꯥꯛꯄꯒꯤ ꯊꯧꯗꯣꯛ ꯑꯗꯨ ꯉꯔꯥꯡ ꯅꯨꯃꯤꯗꯥꯡ ꯄꯨꯡ 11ꯔꯣꯝ ꯇꯥꯔꯛꯄ ꯃꯇꯝꯗ ꯊꯣꯛꯈꯤꯕꯅꯤ ꯍꯥꯏꯔꯤ꯫ ꯍꯤꯔꯝ ꯑꯁꯤꯒꯤ ꯃꯇꯥꯡꯗ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅ, ꯀ꯭ꯂꯥꯁ 6ꯇꯒꯤ 10 ꯐꯥꯎꯕ ꯂꯩꯕ ꯇꯣꯞꯄ ꯆꯤꯡ ꯑꯦꯔꯤꯌꯥꯒꯤ ꯑꯃꯠꯇ ꯉꯥꯏꯔꯕ ꯑꯦꯗꯦꯗ ꯍꯥꯏ ꯁ꯭ꯀꯨꯜ ꯑꯁꯤ ꯃꯩ ꯆꯥꯛꯄ ꯑꯗꯨ ꯉꯔꯥꯡ ꯅꯨꯃꯤꯗꯥꯡ ꯄꯨꯡ 11 ꯈꯔ ꯍꯦꯜꯂꯛꯄꯗ ꯁ꯭ꯀꯨꯜ ꯃꯅꯥꯛꯇ ꯂꯩꯕ ꯃꯤꯑꯣꯏꯁꯤꯡꯅ ꯎꯔꯛꯈꯤꯕꯅꯤ꯫ ꯃꯩ ꯆꯥꯛꯄ ꯍꯦꯛ ꯎꯕꯗ ꯃꯅꯥꯛ ꯅꯛꯄꯗ ꯂꯩꯕ ꯃꯤꯌꯥꯝꯅ ꯆꯪꯁꯤꯜꯂꯛꯇꯨꯅ ꯃꯩ ꯀꯟꯅꯅꯕ ꯍꯣꯠꯅꯈꯤ ꯍꯥꯏꯔꯤ꯫ ꯈꯨꯟꯖꯥꯁꯤꯡꯅ ꯃꯐꯝ ꯑꯗꯨꯗ ꯌꯧꯔꯛꯄ ꯃꯇꯝꯗ ꯁ꯭ꯀꯨꯜ ꯑꯁꯤꯒꯤ ꯍꯦꯗꯃꯥꯁꯇꯔꯒꯤ ꯔꯨꯝ, ꯀꯝꯄ꯭ꯌꯨꯇꯔ ꯔꯨꯝ ꯑꯃꯗꯤ ꯀꯤꯆꯟ ꯔꯨꯝ ꯑꯗꯨ ꯃꯩꯅ ꯇꯨꯝꯅ ꯆꯥꯛꯇꯨꯅ ꯑꯇꯣꯞꯄ ꯔꯨꯝꯁꯤꯡꯗ ꯂꯥꯟꯁꯤꯟꯕ ꯍꯧꯔꯝꯈꯤ꯫ ꯈꯨꯟꯖꯥꯁꯤꯡꯅ ꯏꯁꯤꯡ ꯄꯝ ꯁꯤꯖꯤꯟꯅꯗꯨꯅ ꯏꯁꯤꯡ ꯆꯤꯡꯂꯒ ꯃꯩ ꯃꯨꯊꯠꯄꯗꯒꯤ ꯀ꯭ꯂꯥꯁꯔꯨꯝ ꯑꯇꯩꯗꯤ ꯍꯦꯟꯅ ꯑꯃꯥꯡ ꯑꯇꯥ ꯊꯣꯛꯍꯧꯈꯤꯗ꯭ꯔꯦ꯫ ꯉꯔꯥꯡꯒꯤ ꯃꯩ ꯆꯥꯛꯄꯒꯤ ꯊꯧꯗꯣꯛ ꯑꯗꯨꯗ ꯁ꯭ꯀꯨꯜ ꯑꯁꯤꯒꯤ ꯃꯍꯩꯔꯣꯏꯁꯤꯡꯗ ꯌꯦꯟꯊꯣꯛꯅꯕ ꯊꯝꯕ ꯂꯥꯏꯔꯤꯛꯁꯤꯡ, ꯀꯝꯄ꯭ꯌꯨꯇꯔ ꯁꯦꯠ 10, ꯖꯦꯅꯦꯔꯦꯇꯔ ꯑꯃ, ꯁꯤꯟꯇꯦꯛꯁ ꯑꯃ, ꯎꯄꯨ ꯃꯔꯤ ꯑꯃꯗꯤ ꯑꯣꯐꯤꯁꯀꯤ ꯃꯔꯨꯑꯣꯏꯕ ꯆꯦ ꯆꯥꯡ ꯀꯌꯥ ꯌꯥꯎꯈ꯭ꯔꯦ ꯍꯥꯏꯔꯤ꯫ ꯃꯩ ꯆꯥꯛꯄ ꯑꯁꯤꯒꯤ ꯃꯇꯨꯡꯗ ꯁ꯭ꯀꯨꯜ ꯑꯁꯤꯒꯤ ꯁ꯭ꯀꯨꯜ ꯃꯦꯅꯦꯖꯃꯦꯟꯠ ꯀꯃꯤꯇꯤꯒꯤ ꯁꯦꯀ꯭ꯔꯦꯇꯔꯤ ꯁꯂꯥꯝ ꯁ꯭ꯀꯨꯜ ꯑꯁꯤ ꯁꯦꯁꯟ ꯍꯧꯗꯨꯅ ꯀ꯭ꯂꯥꯁ ꯍꯧꯕ ꯀꯨꯏꯗ꯭ꯔꯤꯕꯅꯤ꯫ ꯉꯔꯥꯡꯁꯨ ꯁ꯭ꯀꯨꯜ ꯑꯁꯤ ꯀ꯭ꯂꯥꯁ ꯇꯧꯔꯤꯕꯅꯤ꯫ ꯆꯥꯛꯂꯤꯕ ꯃꯩ ꯑꯁꯤ ꯁ꯭ꯀꯨꯜ ꯑꯁꯤꯗ ꯏꯂꯦꯛꯇ꯭ꯔꯤꯛ ꯄꯨꯁꯤꯟꯕ ꯂꯩꯇꯕ ꯑꯃꯗꯤ ꯁ꯭ꯀꯨꯜ ꯑꯣꯊꯣꯔꯤꯇꯤꯒꯤ ꯃꯥꯏꯀꯩꯗꯒꯤ ꯃꯩ ꯆꯥꯛꯄ ꯌꯥꯕ ꯊꯕꯛ ꯑꯃꯠꯇ ꯇꯧꯔꯝꯕ ꯂꯩꯇꯕꯅ ꯃꯩ ꯑꯁꯤ ꯀꯅꯥꯒꯨꯝꯕ ꯈꯔꯅ ꯊꯥꯔꯝꯒꯗ꯭ꯔꯥ ꯍꯥꯏꯕꯒꯤ ꯆꯤꯡꯅꯕ ꯂꯩ꯫ ꯃꯔꯝ ꯑꯁꯤꯅ ꯍꯤꯔꯝ ꯑꯁꯤꯒꯤ ꯃꯇꯥꯡꯗ ꯂꯩꯉꯥꯛꯀꯤ ꯃꯔꯤ ꯂꯩꯅꯕꯁꯤꯡꯅ ꯑꯀꯟꯕ ꯃꯤꯠꯌꯦꯡ ꯆꯪꯕꯤꯌꯨꯁꯨ ꯍꯥꯏꯔꯤ꯫ ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ, ꯑꯦꯛꯁꯤꯗꯦꯟꯗ ꯁꯤꯔꯦ꯫ ꯇꯤꯄꯥꯏꯃꯨꯛ ꯔꯣꯗ ꯄꯔꯤꯡꯗ ꯂꯩꯕ ꯚꯤ ꯃꯨꯟꯂꯥꯏ ꯈꯨꯟꯗ ꯉꯔꯥꯡ ꯇ꯭ꯔꯛ ꯑꯃꯗ ꯄꯨꯔꯛꯄ ꯑꯦꯛꯁꯀꯥꯚꯦꯇꯔ ꯑꯃ ꯏꯂꯦꯛꯇ꯭ꯔꯤꯛꯀꯤ ꯍꯥꯏ ꯇꯦꯟꯁꯟ ꯂꯥꯏꯟꯗ ꯊꯦꯡꯂꯨꯕꯗꯒꯤ ꯑꯦꯛꯁꯀꯥꯚꯦꯇꯔ ꯑꯗꯨꯗ ꯇꯣꯡꯂꯒ ꯂꯥꯛꯄ ꯅꯍꯥ ꯑꯃ ꯂꯝꯕꯤꯗ ꯇꯥꯔꯛꯄꯗ ꯇ꯭ꯔꯛ ꯑꯗꯨꯃꯛꯀꯤ ꯃꯅꯤꯡ ꯆꯀꯥꯅ ꯇꯛꯄꯗꯒꯤ ꯁꯤꯔꯦ꯫ ꯂꯩꯈꯤꯗ꯭ꯔꯕ ꯅꯍꯥ ꯑꯗꯨꯒꯤ ꯃꯃꯤꯡ ꯄꯤ ꯂꯨꯟꯃꯤꯟꯊꯥꯡ, ꯆꯍꯤ 25, ꯑꯄꯣꯛꯄ ꯂꯩꯈꯤꯗ꯭ꯔꯕ ꯄꯤ ꯊꯤꯌꯥꯟꯖꯈꯝ ꯀꯧꯏ꯫ ꯄꯥꯝꯖꯜ ꯈꯨꯟꯗꯒꯤꯅꯤꯁꯨ ꯍꯥꯏꯔꯤ꯫ ꯍꯧꯖꯤꯛ ꯈꯨꯃꯤꯟꯊꯥꯡ ꯅ꯭ꯌꯨ ꯂꯝꯀꯥꯗ ꯂꯩꯕꯅꯤ ꯍꯥꯏꯔꯦꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯀꯔꯦꯟꯅꯤ ꯁꯟ ꯕꯣꯔꯗꯔ ꯖꯨꯟꯇꯥꯒꯤ ꯂꯥꯟꯃꯤꯁꯤꯡꯅ ꯑꯦꯇꯦꯛ ꯆꯠꯊꯗꯨꯅ ꯂꯥꯜꯍꯧꯕ ꯌꯥꯎꯅ ꯃꯤꯆꯝ ꯀꯌꯥ ꯑꯁꯣꯛ ꯑꯄꯟ ꯅꯪꯍꯟꯈ꯭ꯔꯦ꯫ ꯀꯔꯦꯅꯤ ꯑꯃꯗꯤ ꯈꯥ ꯊꯪꯕ ꯁꯟ ꯁ꯭ꯇꯦꯠꯇ ꯔꯦꯖꯤꯁꯇꯦꯟꯁ ꯐꯣꯔꯁꯅ ꯃ꯭ꯌꯥꯟꯃꯥꯔ ꯂꯥꯟꯃꯤꯁꯤꯡꯒꯤ ꯃꯊꯛꯇ ꯑꯦꯇꯦꯛ ꯆꯠꯊꯈ꯭ꯔꯕ ꯃꯇꯨꯡꯗ, ꯃꯐꯝ ꯑꯗꯨꯗ ꯂꯩꯕ ꯃꯤꯆꯝ ꯃꯤꯌꯥꯝꯁꯤꯡꯒꯤ ꯃꯊꯛꯇ ꯄꯥꯛꯇꯛꯅꯅ ꯅꯣꯡꯃꯩ ꯀꯥꯞꯁꯤꯟꯗꯨꯅ ꯑꯃꯗꯤ ꯌꯨꯝ ꯀꯌꯥ ꯃꯩ ꯊꯥꯗꯨꯅ ꯆꯥꯎꯅ ꯑꯃꯥꯡ ꯑꯇꯥ ꯊꯣꯛꯍꯟꯈ꯭ꯔꯦ ꯍꯥꯏꯅ ꯔꯦꯖꯤꯁꯇꯦꯟꯁ ꯐꯣꯔꯁꯀꯤ ꯃꯥꯏꯀꯩꯗꯒꯤ ꯐꯣꯡꯗꯣꯔꯛꯈ꯭ꯔꯦ꯫ ꯑꯦꯟꯇꯤ ꯔꯤꯖꯤꯝ ꯀꯔꯦꯅꯤ ꯁ꯭ꯇꯦꯠ ꯑꯦꯗꯃꯤꯅꯤꯁꯇ꯭ꯔꯦꯁꯟ ꯇꯤꯝꯒꯤ ꯍꯣꯝ ꯑꯦꯐꯤꯌꯔꯁ ꯃꯤꯅꯤꯁꯇꯔ ꯈꯨ ꯅꯦ ꯔꯦꯅ ꯐꯣꯡꯗꯣꯔꯛꯄꯒꯤ ꯃꯇꯨꯡ ꯏꯟꯅ, ꯍꯧꯈꯤꯕ ꯃꯥꯔꯆꯀꯤ 7 ꯑꯃꯗꯤ 24 ꯑꯅꯤꯒꯤ ꯃꯔꯛꯇ ꯀꯔꯦꯅꯤ ꯑꯥꯔꯃꯤꯒꯤ ꯀꯔꯦꯅꯤ ꯃꯤꯂꯤꯇꯔꯤ ꯏꯟꯐꯣꯔꯃꯦꯁꯟ ꯁꯦꯟꯇꯔ ꯌꯨꯅꯤꯠꯀ ꯑꯀꯨꯞꯄ ꯄꯥꯎ ꯐꯥꯎꯗꯣꯛ ꯐꯥꯎꯖꯤꯟ ꯇꯧꯔꯕ ꯃꯇꯨꯡꯗ, ꯃꯐꯝ ꯑꯗꯨꯗ ꯆꯪꯁꯤꯜꯂꯛꯄ ꯃ꯭ꯌꯥꯟꯃꯥꯔ ꯂꯥꯟꯃꯤꯁꯤꯡꯒꯤ ꯃꯊꯛꯇ ꯑꯀꯟꯕ ꯑꯦꯝꯕꯨꯁ ꯆꯠꯊꯗꯨꯅ ꯃ꯭ꯌꯥꯟꯃꯥꯔ ꯑꯥꯔꯃꯤ 100ꯒꯤ ꯃꯊꯛꯇ ꯍꯥꯠꯄ ꯉꯝꯈꯤꯕꯅꯤ꯫ ꯍꯥꯏꯔꯤꯕ ꯀꯔꯦꯅꯤ ꯁꯟ ꯁ꯭ꯇꯦꯠ ꯑꯁꯤ ꯀꯔꯦꯅꯤ ꯑꯥꯔꯃꯤ, ꯀꯔꯦꯅꯤ ꯅꯦꯁꯅꯦꯂꯤꯁ ꯗꯤꯐꯦꯟꯁ ꯐꯣꯔꯁ, ꯄꯦꯈꯣꯟ ꯇꯥꯎꯟꯁꯤꯞ ꯄꯤꯄꯜꯁ ꯗꯤꯐꯦꯟꯁ ꯐꯣꯔꯁ ꯑꯃꯗꯤ ꯁꯟ ꯁ꯭ꯇꯦꯠ ꯔꯤꯚꯣꯂꯨꯁꯅꯔꯤ ꯌꯨꯊꯀꯤ ꯒꯣꯔꯤꯂꯥꯁꯤꯡꯅ ꯃꯄꯨꯡ ꯐꯥꯅ ꯑꯣꯄꯔꯦꯠ ꯇꯧꯗꯨꯅ ꯂꯩꯔꯤꯕ ꯃꯐꯝꯅꯤ꯫ ꯃꯐꯝ ꯑꯗꯨꯗ ꯆꯪꯁꯤꯜꯂꯛꯄ ꯃ꯭ꯌꯥꯟꯃꯥꯔ ꯂꯥꯟꯃꯤꯁꯤꯡ ꯂꯍꯨꯂꯨꯞ ꯑꯁꯤꯅ ꯒꯣꯔꯤꯂꯥ ꯇꯦꯛꯅꯤꯛ ꯑꯃꯗꯤ ꯁ꯭ꯅꯥꯏꯄꯔꯁꯤꯡ ꯁꯤꯖꯤꯟꯅꯗꯨꯅ ꯖꯨꯟꯇꯥꯒꯤ ꯂꯥꯟꯃꯤ ꯀꯌꯥ ꯍꯥꯠꯈꯤ ꯍꯥꯏꯅ ꯈꯨ ꯅꯦ ꯔꯦꯅ ꯃ꯭ꯌꯥꯟꯃꯥꯔ ꯅꯥꯎꯗ ꯐꯣꯡꯗꯣꯔꯛꯈ꯭ꯔꯦ꯫ ꯑꯁꯤꯒꯨꯝꯕ ꯊꯧꯗꯣꯛ ꯑꯁꯤ ꯊꯣꯛꯈ꯭ꯔꯕ ꯃꯇꯨꯡꯗ ꯃ꯭ꯌꯥꯟꯃꯥꯔꯒꯤ ꯃꯤꯂꯤꯇꯔꯤ ꯕꯇꯥꯂꯤꯌꯟꯁꯤꯡ ꯀꯥ ꯍꯦꯟꯅ ꯑꯁꯣꯛ ꯑꯄꯟ ꯅꯪꯈꯤꯕ ꯑꯃꯗꯤ ꯃꯤꯁꯤ ꯃꯤꯅꯥ ꯊꯣꯛꯈꯤꯕꯗꯨꯒꯤ ꯂꯃꯟ ꯁꯤꯡꯕ ꯑꯣꯏꯅ ꯀꯔꯦꯅꯤ ꯑꯃꯗꯤ ꯁꯟ ꯁ꯭ꯇꯦꯠꯀꯤ ꯄꯦꯈꯣꯟ ꯑꯃꯁꯨꯡ ꯄꯤꯅꯥꯂꯥꯎ ꯇꯥꯎꯟꯁꯤꯞꯇ ꯃꯈꯣꯏꯅ ꯃꯤꯆꯝ ꯃꯤꯌꯥꯝꯁꯤꯡꯒꯤ ꯃꯊꯛꯇ ꯑꯀꯟꯕ ꯑꯦꯇꯦꯛ ꯆꯠꯊꯗꯨꯅ ꯃꯥꯔꯁ ꯕꯨꯗꯤꯁ ꯂꯝꯕꯣꯏꯕ ꯌꯥꯎꯅ ꯃꯤꯆꯝ 22 ꯍꯥꯠꯈꯤ꯫ ꯃ꯭ꯌꯥꯟꯃꯥꯔ ꯂꯥꯟꯃꯤꯒꯤ ꯗꯤꯐꯦꯟꯁ ꯃꯤꯅꯤꯁꯇ꯭ꯔꯤꯗꯒꯤ ꯃꯥꯔꯆꯀꯤ ꯇꯥꯡ 22ꯗ ꯊꯥꯗꯣꯔꯛꯄ ꯋꯥꯔꯣꯜ ꯑꯃꯗ ꯍꯥꯏ, ꯊꯥ ꯑꯁꯤꯒꯤ 10 ꯑꯃꯁꯨꯡ 12 ꯈꯛꯇꯗ ꯄꯦꯀꯣꯟ ꯑꯃꯗꯤ ꯄꯤꯟꯂꯥꯋꯣꯡꯗ ꯊꯣꯛꯅꯈꯤꯕ ꯂꯥꯟꯐꯝ ꯑꯃꯗ ꯖꯨꯟꯇꯥ ꯂꯥꯟꯃꯤꯒꯤ ꯑꯦꯛꯇꯤꯡ ꯕꯇꯥꯂꯤꯌꯟꯁ ꯀꯃꯥꯟꯗꯔ ꯌꯥꯎꯅ ꯂꯥꯟꯃꯤ 87 ꯍꯥꯠꯈꯤ ꯍꯥꯏꯅ ꯐꯣꯡꯗꯣꯔꯛꯈꯤꯕ ꯂꯩꯈ꯭ꯔꯦ꯫ ꯅꯨꯃꯤꯠ ꯑꯁꯤꯒꯤ ꯅꯣꯡꯃ ꯃꯇꯨꯡ ꯀꯣꯟꯕꯗ ꯗꯥꯎꯇꯥ ꯃꯥꯒꯤ ꯈꯨꯡꯒꯪ ꯑꯃ ꯑꯣꯏꯔꯤꯕ ꯗꯦꯃꯣꯁꯣꯗ ꯖꯨꯟꯇꯥꯒꯤ ꯂꯥꯟꯃꯤ 21ꯁꯨ ꯔꯦꯖꯤꯁꯇꯦꯟꯁ ꯐꯣꯔꯁꯁꯤꯡꯅ ꯍꯥꯠꯈꯤ ꯍꯥꯏꯅꯁꯨ ꯑꯦꯟꯇꯤ ꯔꯤꯖꯤꯝ ꯀꯔꯦꯅꯤ ꯁ꯭ꯇꯦꯠꯀꯤ ꯍꯣꯝ ꯑꯦꯐꯤꯌꯔꯁ ꯃꯤꯅꯤꯁꯇꯔ ꯈꯨ ꯅꯦ ꯔꯦꯅ ꯃꯈꯥ ꯇꯥꯅ ꯐꯣꯡꯗꯣꯔꯛꯈ꯭ꯔꯦ꯫ ꯃꯍꯥꯛꯅ ꯃ꯭ꯌꯥꯟꯃꯥꯔ ꯅꯥꯎꯗ ꯃꯈꯥ ꯇꯥꯅ ꯐꯣꯡꯗꯣꯔꯛꯄꯗ, ꯃꯈꯣꯏꯅ ꯀꯟꯇ꯭ꯔꯣꯜ ꯇꯧꯗꯨꯅ ꯂꯩꯔꯤꯕ ꯁ꯭ꯇꯦꯠ ꯑꯁꯤ ꯌꯥꯝꯅ ꯄꯤꯛꯏ, ꯑꯗꯨꯕꯨ ꯃꯈꯣꯏꯒꯤ ꯂꯥꯟꯃꯤꯁꯤꯡꯒꯤ ꯊꯧꯅꯥꯗꯤ ꯑꯗꯨꯛꯀꯤ ꯃꯇꯤꯛ ꯁꯤꯡꯊꯥꯅꯤꯡꯉꯥꯏ ꯑꯣꯏꯕꯅ ꯃꯐꯝ ꯑꯁꯤꯗ ꯆꯪꯁꯤꯜꯂꯛꯄ ꯃ꯭ꯌꯥꯟꯃꯥꯔꯒꯤ ꯂꯥꯟꯃꯤꯁꯤꯡ ꯃꯇꯝ ꯁꯥꯡꯅ ꯑꯣꯐꯦꯟꯁ ꯇꯧꯗꯨꯅ ꯊꯝꯕ ꯉꯝꯂꯤ ꯍꯥꯏꯅ ꯐꯣꯡꯗꯣꯔꯛꯈ꯭ꯔꯦ꯫ ꯆꯠꯊꯈꯤꯕ ꯂꯥꯟꯐꯝꯁꯤꯡ ꯑꯗꯨꯗ ꯗꯥꯎꯇꯃꯥꯒꯤ ꯑꯀꯣꯏꯕꯗ ꯂꯩꯕ ꯃꯤꯑꯣꯏ 6,000 ꯍꯦꯟꯅ ꯂꯥꯟꯗꯥꯕꯅ ꯃꯔꯝ ꯑꯣꯏꯗꯨꯅ ꯂꯥꯟꯖꯦꯟꯅꯈꯤ꯫ ꯁꯟ ꯁ꯭ꯇꯦꯠ ꯑꯁꯤꯗ ꯄꯨꯟꯅ ꯃꯤꯑꯣꯏ ꯂꯥꯈ 2.5 ꯍꯦꯟꯅ ꯂꯩꯕ ꯁ꯭ꯇꯦꯠꯅꯤ꯫ ꯁꯥꯗꯛꯈꯤꯕ ꯔꯦꯖꯤꯁꯇꯦꯟꯁ ꯐꯣꯔꯁꯀꯤ ꯑꯦꯇꯦꯛ ꯑꯗꯨꯒꯤ ꯃꯇꯨꯡꯗ ꯖꯨꯟꯇꯥꯒꯤ ꯂꯥꯟꯃꯤꯁꯤꯡꯅ ꯁꯟ ꯁ꯭ꯇꯦꯠꯇ ꯑꯀꯟꯕ ꯃꯑꯣꯡꯗ ꯈꯨꯠ ꯍꯜꯂꯛꯄꯗꯒꯤ ꯃꯤꯑꯣꯏ ꯀꯌꯥ ꯃꯌꯨꯝꯗ ꯂꯩꯕ ꯉꯝꯗꯅ ꯂꯥꯟꯖꯦꯟꯅꯔꯤ꯫ ꯍꯤꯔꯝꯁꯤꯒꯤ ꯃꯇꯥꯡꯗ ꯀꯔꯦꯟꯅꯤ ꯍ꯭ꯌꯨꯃꯦꯟ ꯔꯥꯏꯠ ꯑꯣꯔꯒꯅꯥꯏꯖꯦꯁꯟꯅ ꯂꯥꯟꯖꯦꯟꯅꯔꯤꯕ ꯃꯤꯆꯝꯁꯤꯡꯒꯤ ꯃꯇꯥꯡꯗ ꯊꯤꯒꯠꯄ ꯍꯧꯈ꯭ꯔꯦ ꯍꯥꯏꯅꯁꯨ ꯄꯥꯎꯁꯤꯅ ꯃꯈꯥ ꯇꯥꯅ ꯄꯜꯂꯛꯂꯤ꯫ ꯑꯇꯣꯞꯄ ꯄꯥꯎ ꯑꯃꯗꯅ, ꯑꯐꯕ ꯈꯨꯠꯂꯥꯏ ꯌꯥꯎꯗꯅ ꯌꯨꯀ꯭ꯔꯦꯟ ꯑꯣꯐꯦꯟꯁꯤꯞ ꯆꯠꯊꯕ ꯉꯝꯂꯣꯏ, ꯖꯦꯂꯦꯟꯁꯀꯤ꯫ ꯍꯧꯖꯤꯛ ꯆꯠꯊꯔꯤꯕ ꯔꯁꯤꯌꯥ ꯌꯨꯀ꯭ꯔꯦꯟ ꯑꯅꯤꯒꯤ ꯂꯥꯟꯐꯝꯗ ꯌꯨꯀ꯭ꯔꯦꯟ ꯂꯥꯟꯃꯤꯁꯤꯡꯒꯤ ꯑꯐꯕ ꯈꯨꯠꯂꯥꯏ, ꯈꯨꯗꯝ ꯑꯣꯏꯅ ꯑꯐꯕ ꯇꯦꯡꯛ, ꯑꯥꯔꯇꯤꯂꯔꯤ ꯑꯃꯗꯤ ꯍꯥꯏ ꯃꯥꯁ ꯔꯣꯀꯦꯠ ꯂꯣꯟꯆꯔꯁꯤꯡ ꯌꯥꯎꯗꯅ ꯃꯍꯥꯛꯀꯤ ꯂꯥꯟꯃꯤꯁꯤꯡ ꯐ꯭ꯔꯟꯠꯂꯥꯏꯟ ꯕꯦꯇꯜꯁꯤꯡꯗ ꯊꯥꯔꯣꯏ ꯍꯥꯏꯅ ꯖꯦꯂꯦꯟꯁꯀꯤꯅ ꯖꯄꯥꯅꯤꯁ ꯅ꯭ꯌꯨꯁꯄꯦꯄꯔ ꯑꯃꯗ ꯐꯣꯡꯗꯣꯔꯛꯈ꯭ꯔꯦ꯫ ꯖꯦꯂꯦꯟꯁꯀꯤꯅ ꯌꯣꯃꯤꯌꯣꯔꯤ ꯁꯤꯟꯕꯨꯜꯒ ꯑꯈꯟꯅꯅ ꯄꯥꯡꯊꯣꯛꯄ ꯏꯟꯇꯔꯚ꯭ꯌꯨ ꯑꯃꯗ ꯍꯥꯏ, ꯍꯧꯖꯤꯛ ꯏꯁꯇꯔꯟ ꯌꯨꯀ꯭ꯔꯦꯟꯗ ꯆꯠꯊꯔꯤꯕ ꯂꯥꯟꯒꯤ ꯂꯥꯂꯣꯟ ꯑꯁꯤ ꯑꯐꯕ ꯐꯤꯕꯝ ꯑꯣꯏꯗ꯭ꯔꯦ꯫ ꯃꯔꯝ ꯑꯗꯨꯅ ꯃꯍꯥꯛꯅ ꯃꯍꯥꯛꯀꯤ ꯃꯄꯥꯡ ꯑꯣꯏꯔꯤꯕ ꯂꯩꯕꯥꯛꯁꯤꯡꯗꯒꯤ ꯑꯐꯕ ꯈꯨꯠꯂꯥꯏꯁꯤꯡ ꯑꯃꯗꯤ ꯅꯣꯡꯃꯩ ꯃꯔꯨ ꯀꯌꯥ ꯊꯥꯔꯛꯄ ꯉꯥꯏꯔꯤ ꯍꯥꯏꯅ ꯐꯣꯡꯗꯣꯔꯛꯈꯤ꯫ ꯌꯣꯃꯤꯌꯣꯔꯤꯅ ꯃꯈꯥ ꯇꯥꯅ ꯍꯧꯖꯤꯛ ꯆꯠꯊꯔꯤꯕ ꯂꯥꯟꯐꯝꯁꯤꯡꯗ ꯌꯨꯀ꯭ꯔꯦꯟꯒꯤ ꯀꯥꯎꯟꯇꯔ ꯑꯣꯐꯦꯟꯁꯤꯞꯀꯤ ꯃꯇꯥꯡꯗ ꯍꯪꯂꯛꯄ ꯋꯥꯍꯪ ꯑꯃꯒꯤ ꯄꯥꯎꯈꯨꯝꯗ ꯖꯦꯂꯦꯟꯁꯀꯤꯅ ꯍꯥꯏ, ꯍꯧꯖꯤꯛ ꯐꯥꯎꯕꯒꯤ ꯑꯣꯏꯅ ꯐ꯭ꯔꯟꯠꯂꯥꯏꯟꯒꯤ ꯕꯦꯇꯜꯁꯤꯡꯗ ꯃꯍꯥꯛꯀꯤ ꯂꯥꯟꯃꯤ ꯊꯥꯕꯒꯤ ꯋꯥꯐꯝ ꯂꯩꯇꯦ꯫ ꯐ꯭ꯔꯟꯠꯂꯥꯏꯟ ꯇꯦꯡꯛ, ꯑꯥꯔꯇꯤꯂꯔꯤ ꯑꯃꯗꯤ ꯂꯣꯡ ꯔꯦꯟꯖ ꯔꯣꯀꯦꯠꯁꯤꯡ ꯌꯥꯎꯗꯅ ꯃꯍꯥꯛꯀꯤ ꯊꯧꯅꯥ ꯐꯔꯕ ꯂꯥꯟꯃꯤꯁꯤꯡ ꯃꯍꯥꯛꯅ ꯊꯥꯕ ꯉꯝꯗꯦ꯫ ꯃꯍꯥꯛꯅ ꯃꯈꯥ ꯇꯥꯅ ꯏꯟꯇꯔꯚ꯭ꯌꯨꯌꯔ ꯑꯣꯏꯔꯤꯕ ꯌꯣꯃꯣꯔꯤꯗ ꯍꯥꯏ, ꯀꯔꯤꯒꯨꯝꯕ ꯃꯍꯥꯛꯅ ꯄꯣꯂꯤꯇꯤꯀꯦꯜ ꯋꯤꯡ ꯂꯩꯕ ꯇꯥꯔꯕꯗꯤ ꯅꯍꯥꯛꯁꯨ ꯑꯩꯈꯣꯏꯒꯤ ꯃꯇꯦꯡ ꯄꯥꯡꯅꯅꯕ ꯂꯝꯕꯤ ꯑꯃ ꯊꯤꯕꯤꯒꯗꯕꯅꯤ꯫ ꯑꯩꯈꯣꯏ ꯍꯧꯖꯤꯛ ꯂꯥꯟꯐꯝ ꯃꯌꯥꯏꯗ ꯂꯩꯔꯤꯕꯅꯤ꯫ ꯃꯇꯝ ꯁꯥꯡꯅ ꯉꯥꯏꯕ ꯉꯝꯗ꯭ꯔꯦ ꯍꯥꯏꯕ ꯋꯥꯐꯝ ꯊꯝꯈꯤ꯫ ꯆꯌꯣꯜ ꯈꯔꯒꯤ ꯃꯃꯥꯡꯗ ꯌꯨꯀ꯭ꯔꯦꯟꯅ ꯔꯁꯤꯌꯥ ꯐꯣꯔꯁꯁꯤꯡꯒꯤ ꯃꯥꯌꯣꯛꯇ ꯁ꯭ꯄ꯭ꯔꯤꯡ ꯑꯣꯐꯦꯟꯁꯤꯞꯀꯤ ꯂꯥꯟꯖꯪ ꯆꯠꯊꯔꯒꯅꯤ ꯍꯥꯏꯅ ꯂꯥꯎꯊꯣꯛꯈꯤꯕ ꯂꯩꯈ꯭ꯔꯕꯅꯤ꯫ ꯇꯥꯟꯖꯥ ꯑꯁꯤꯒꯤ ꯌꯨꯀ꯭ꯔꯦꯟꯒꯤ ꯀꯃꯥꯟꯗꯔ ꯑꯣꯂꯦꯛꯖꯦꯟꯗꯔ ꯁꯔꯁꯀꯤꯅ ꯐꯣꯡꯗꯣꯔꯛꯄꯗ, ꯑꯩꯈꯣꯏꯅ ꯂꯥꯎꯊꯣꯛꯈꯤꯕ ꯋꯥꯐꯝ ꯑꯗꯨꯒꯤ ꯃꯇꯨꯡ ꯏꯟꯅ ꯃꯈꯣꯏꯒꯤ ꯆꯠꯊꯒꯗꯕ ꯑꯣꯐꯦꯟꯁꯤꯞꯀꯤ ꯑꯦꯛꯁꯟ ꯑꯗꯨ ꯃꯇꯝ ꯈꯔꯗꯃꯛ ꯉꯥꯏꯁꯤꯜꯂꯛꯂꯦ꯫ ꯍꯧꯖꯤꯛ ꯑꯣꯏꯔꯤꯕ ꯐꯤꯕꯝ ꯑꯁꯤꯗ ꯑꯦꯅꯥꯂꯤꯁ ꯈꯔꯅ ꯐꯣꯡꯗꯣꯔꯛꯄꯗ, ꯌꯨꯀ꯭ꯔꯦꯟꯒꯤ ꯂꯥꯟꯃꯤꯁꯤꯡꯅ ꯔꯁꯤꯌꯟ ꯀꯥꯎꯟꯇꯔ ꯄꯥꯔꯠꯁꯤꯡꯒꯤ ꯃꯊꯛꯇ ꯀꯥꯎꯟꯇꯔ ꯑꯣꯐꯦꯟꯁꯤꯞ ꯆꯠꯊꯅꯕ ꯋꯥꯈꯜꯂꯣꯟ ꯑꯗꯨꯈꯛꯇꯃꯛ ꯂꯩꯔꯤ꯫ ꯃꯈꯣꯏꯅ ꯄꯥꯝꯕꯁꯤ ꯔꯁꯤꯌꯥꯒꯤ ꯀꯃꯥꯟꯗꯔꯁꯤꯡ ꯑꯃꯗꯤ ꯃꯈꯣꯏꯒꯤ ꯂꯥꯟꯃꯤꯁꯤꯡꯒ ꯂꯣꯏꯅꯅ ꯐ꯭ꯔꯟꯠ ꯂꯥꯏꯟꯗ ꯊꯦꯡꯅꯕ ꯍꯣꯠꯅꯕꯅꯤ꯫ ꯃꯈꯣꯏꯅ ꯍꯛꯊꯦꯡꯅꯅ ꯂꯥꯟꯊꯦꯡꯅꯕꯒꯤ ꯃꯍꯨꯠꯇ ꯕꯥꯈꯃꯨꯠꯀꯤ ꯏꯁꯇꯔꯟ ꯁꯤꯇꯤꯒꯤ ꯁꯔꯨꯛ ꯑꯃꯗ ꯌꯨꯀ꯭ꯔꯦꯟ ꯂꯥꯟꯃꯤꯁꯤꯡ ꯄꯨꯟꯁꯤꯟꯗꯨꯅ ꯂꯩꯅꯕꯒꯤ ꯄꯥꯟꯗꯝ ꯊꯝꯂꯤ꯫ ꯑꯣꯏꯔꯛꯂꯤꯕ ꯐꯤꯚꯝ ꯑꯁꯤꯗ ꯌꯨꯀ꯭ꯔꯦꯟꯒꯤ ꯄ꯭ꯔꯁꯤꯗꯦꯟꯠ ꯖꯦꯂꯦꯟꯁꯀꯤꯅ ꯍꯦꯟꯅ ꯊꯃꯣꯏ ꯄꯤꯛꯁꯤꯟꯕꯒꯤ ꯃꯑꯣꯡꯗ ꯂꯥꯛꯂꯤ꯫ ꯃꯍꯥꯛꯅ ꯌꯥꯝꯅ ꯇꯣꯏꯅ ꯊꯝꯕ ꯆꯦꯛꯁꯤꯟ ꯋꯥꯐꯝ ꯑꯁꯤ ꯅꯣꯡꯆꯨꯞꯂꯣꯝꯒꯤ ꯃꯍꯥꯛꯀꯤ ꯃꯄꯥꯡ ꯑꯣꯏꯔꯤꯕ ꯂꯩꯕꯥꯛꯁꯤꯡꯅ ꯑꯊꯨꯕ ꯃꯇꯝꯗ ꯑꯐꯕ ꯃꯈꯜꯒꯤ ꯈꯨꯠꯁꯨ ꯈꯨꯠꯂꯥꯏꯁꯤꯡ ꯊꯥꯔꯛꯇ꯭ꯔꯕꯗꯤ ꯂꯥꯟ ꯑꯁꯤ ꯃꯇꯝ ꯁꯥꯡꯅ ꯆꯠꯊꯈꯤꯒꯅꯤ ꯑꯃꯗꯤ ꯌꯨꯀ꯭ꯔꯦꯟꯒꯤ ꯂꯥꯟꯃꯤꯁꯤꯡꯒꯤ ꯐꯤꯚꯝ ꯍꯦꯟꯅ ꯁꯣꯛꯆꯤꯜꯂꯛꯀꯅꯤ ꯍꯥꯏꯕꯁꯤꯅꯤ꯫ ꯆꯍꯤ ꯑꯃ ꯍꯦꯜꯂꯛꯂꯕ ꯂꯥꯟꯐꯝ ꯑꯁꯤꯗ ꯖꯦꯂꯦꯟꯁꯀꯤꯅ ꯑꯍꯥꯟꯕ ꯑꯣꯏꯅ ꯍꯟꯗꯛ ꯐꯣꯡꯗꯣꯔꯛꯂꯤꯕ ꯋꯥꯐꯝꯗꯤ ꯅꯣꯡꯆꯨꯞꯂꯣꯝꯒꯤ ꯂꯩꯕꯥꯛꯀꯤ ꯈꯨꯠꯁꯨ ꯈꯨꯠꯂꯥꯏꯁꯤꯡ ꯌꯥꯎꯗꯅ ꯌꯨꯀ꯭ꯔꯦꯟꯒꯤ ꯂꯥꯟꯃꯤꯁꯤꯡꯅ ꯀꯥꯎꯟꯇꯔ ꯑꯣꯐꯦꯟꯁꯤꯚ ꯆꯠꯊꯕ ꯉꯝꯂꯣꯏ ꯍꯥꯏꯕꯁꯤꯅꯤ ꯍꯥꯏꯅꯁꯨ ꯄꯥꯎ ꯑꯁꯤꯗꯁꯨ ꯄꯜꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯅꯨꯃꯤꯠ 134ꯅꯤꯒꯤ ꯃꯅꯨꯡꯗ ꯑꯍꯥꯟꯕ ꯑꯣꯏꯅ ꯏꯟꯗꯤꯌꯥꯒꯤ ꯀꯣꯚꯤꯗ-19 ꯑꯦꯛꯇꯤꯚ ꯀꯦꯁ 10,000 ꯍꯦꯟꯈ꯭ꯔꯦ꯫ ꯍꯧꯈꯤꯕ ꯄꯨꯡ 24 ꯑꯁꯤꯗ ꯅꯧꯅ ꯃꯤꯑꯣꯏ 1,805 ꯏꯟꯗꯤꯌꯥꯗ ꯀꯣꯚꯤꯗ ꯄꯣꯖꯤꯇꯤꯚ ꯑꯣꯏꯗꯨꯅ ꯅꯨꯃꯤꯠ 134 ꯑꯁꯤꯒꯤ ꯃꯅꯨꯡꯗ ꯑꯍꯥꯟꯕ ꯑꯣꯏꯅ ꯑꯦꯛꯇꯤꯚ ꯀꯦꯁ ꯃꯤꯑꯣꯏ 10,000 ꯍꯦꯟꯈ꯭ꯔꯦ꯫ ꯌꯨꯅꯤꯌꯟ ꯍꯦꯜꯊ ꯃꯤꯅꯤꯁꯇ꯭ꯔꯤꯅ ꯅꯤꯡꯊꯧꯀꯥꯕ ꯅꯨꯃꯤꯠꯇ ꯊꯥꯗꯣꯔꯛꯄ ꯆꯦꯔꯣꯜ ꯑꯃꯗ ꯅꯣꯡꯃꯗ ꯑꯅꯧꯕ ꯄꯣꯖꯤꯇꯤꯚ ꯍꯦꯟꯒꯠꯄꯒꯤ ꯆꯥꯡ ꯆꯥꯗ 3.19 ꯑꯣꯏꯔꯦ꯫ ꯃꯁꯤ ꯃꯃꯥꯡꯒꯤ ꯆꯌꯣꯜꯗ ꯆꯥꯗ 1.39 ꯑꯣꯏꯔꯝꯕꯅꯤ꯫ ꯃꯥꯔꯆ 27ꯀꯤ ꯑꯌꯨꯛ ꯄꯨꯡ 8 ꯐꯥꯎꯕꯗ ꯏꯟꯗꯤꯌꯥꯒꯤ ꯑꯣꯏꯅ ꯑꯦꯛꯇꯤꯚ ꯀꯦꯁꯇ ꯂꯩꯕ ꯃꯤꯑꯣꯏ ꯃꯁꯤꯡ 10,300 ꯑꯣꯏꯔꯦ꯫ ꯃꯁꯤꯒ ꯂꯣꯏꯅꯅ ꯀꯣꯚꯤꯗꯅ ꯁꯤꯕ ꯑꯄꯨꯟꯕ ꯃꯁꯤꯡ ꯍꯧꯈꯤꯕ ꯄꯨꯡ 24 ꯑꯁꯤꯗ ꯆꯟꯗꯤꯒꯔ, ꯒꯨꯖꯔꯥꯠ, ꯍꯤꯃꯥꯆꯜ ꯄ꯭ꯔꯗꯦꯁ ꯑꯃꯗꯤ ꯎꯠꯇꯔ ꯄ꯭ꯔꯗꯦꯁꯇ ꯄꯨꯟꯅ ꯃꯤꯑꯣꯏ ꯇꯔꯨꯛ ꯁꯤꯈꯤꯕ ꯑꯁꯤ ꯊꯥꯔꯒ ꯏꯟꯗꯤꯌꯥꯒꯤ ꯑꯣꯏꯅ ꯀꯣꯚꯤꯗꯅ ꯁꯤꯍꯟꯈꯤꯕ ꯃꯤꯁꯤꯡ 5,30,837 ꯌꯧꯈ꯭ꯔꯦ꯫ ꯑꯄꯨꯟꯕ ꯀꯣꯚꯤꯗ ꯄꯣꯖꯤꯇꯤꯚ ꯀꯦꯁꯅ ꯀ꯭ꯔꯣꯔ 4.47, ꯀ꯭ꯔꯣꯔ 4ꯒ ꯂꯥꯈ 47ꯒ ꯁꯨꯞꯅꯒꯤ 5,952ꯅꯤ꯫ ꯑꯦꯛꯇꯤꯚ ꯀꯦꯁ ꯑꯁꯤ ꯑꯄꯨꯟꯕ ꯄꯣꯖꯤꯇꯤꯚꯀꯤ ꯆꯥꯗ 0.02 ꯑꯣꯏꯔꯤ꯫ ꯅꯦꯁꯅꯦꯜ ꯀꯣꯚꯤꯗ ꯔꯤꯀꯣꯚꯔꯤ ꯔꯦꯠꯅ ꯆꯥꯗ 98.79 ꯑꯣꯏꯔꯤ꯫ ꯂꯥꯏꯅꯥ ꯑꯁꯤ ꯅꯥꯕꯗꯒꯤ ꯂꯥꯌꯦꯡꯗꯨꯅ ꯐꯒꯠꯂꯛꯄ ꯃꯤꯁꯤꯡꯅ ꯀ꯭ꯔꯣꯔ 4ꯒ ꯂꯥꯈ 41ꯒ 64,815 ꯑꯣꯏꯔꯤ꯫ ꯏꯟꯗꯤꯌꯥꯗ ꯀꯣꯚꯤꯗ ꯅꯥꯕ ꯃꯁꯤꯡꯒꯤ ꯃꯔꯛꯇ ꯁꯤꯕꯒꯤ ꯆꯥꯡ ꯑꯁꯤ ꯆꯥꯗ 1.19 ꯑꯣꯏꯔꯤ꯫ ꯃꯤꯅꯤꯁꯇ꯭ꯔꯤꯅ ꯊꯥꯗꯣꯔꯛꯄ ꯆꯦꯔꯣꯜꯗ ꯂꯩꯕꯥꯛ ꯑꯁꯤꯒꯤ ꯑꯣꯏꯅ ꯀꯣꯚꯤꯗ-19ꯒꯤ ꯚꯦꯛꯁꯤꯟ ꯗꯣꯁ ꯀ꯭ꯔꯣꯔ 220.65 ꯀꯥꯞꯊꯣꯛꯈ꯭ꯔꯦ ꯍꯥꯏꯔꯤ꯫ ꯌꯨꯅꯤꯌꯟ ꯍꯦꯜꯊ ꯁꯦꯀ꯭ꯔꯦꯇꯔꯤ ꯔꯥꯖꯦꯁ ꯚꯨꯁꯟꯅ ꯅꯧꯅ ꯀꯣꯚꯤꯗꯀꯤ ꯀꯦꯁ ꯈꯣꯡꯖꯦꯜ ꯌꯥꯡꯅ ꯍꯦꯟꯒꯠꯂꯛꯂꯤꯕ ꯑꯁꯤ ꯌꯦꯡꯂꯒ ꯁ꯭ꯇꯦꯠꯁꯤꯡꯒꯤ ꯍꯦꯜꯊ ꯁꯦꯀ꯭ꯔꯦꯇꯔꯤꯁꯤꯡ ꯑꯃꯗꯤ ꯁꯤꯅꯤꯌꯔ ꯑꯣꯐꯤꯁꯔꯁꯤꯡ ꯌꯥꯎꯕ ꯀꯣꯚꯤꯗ-19 ꯔꯤꯚ꯭ꯌꯨ ꯑꯃꯗꯤ ꯄ꯭ꯔꯤꯄꯦꯌꯔꯦꯟꯁꯀꯤ ꯃꯇꯥꯡꯗ ꯃꯤꯐꯝ ꯑꯃ ꯄꯥꯡꯊꯣꯛꯈ꯭ꯔꯦ꯫ ꯃꯁꯤꯒ ꯂꯣꯏꯅꯅ ꯃꯊꯪ ꯊꯥꯗ ꯂꯩꯕꯥꯛ ꯁꯤꯟꯕ ꯊꯨꯡꯅ ꯃꯣꯛ ꯗ꯭ꯔꯤꯜ ꯑꯃꯁꯨ ꯏꯟꯗꯤꯌꯥꯒꯤ ꯁ꯭ꯇꯦꯠ ꯈꯨꯗꯤꯡꯃꯛꯇ ꯂꯩꯔꯤꯕ ꯗꯤꯁꯇ꯭ꯔꯤꯛ ꯊꯛ ꯌꯥꯎꯅ ꯂꯅꯥꯏ ꯑꯃꯁꯨꯡ ꯒꯚꯔꯟꯃꯦꯟꯠ ꯍꯣꯁꯄꯤꯇꯥꯜꯁꯤꯡꯗ ꯄꯥꯡꯊꯣꯛꯅꯕ ꯁꯦꯝ ꯁꯥꯈ꯭ꯔꯦ꯫ ꯍꯥꯏꯔꯤꯕ ꯃꯣꯛ ꯗ꯭ꯔꯤꯜ ꯑꯗꯨꯒꯤ ꯃꯇꯥꯡꯗ ꯉꯁꯤ ꯃꯤꯐꯝ ꯑꯗꯨꯗ ꯌꯥꯅ ꯈꯟꯅꯈꯤ꯫ ꯑꯦꯄ꯭ꯔꯤꯜ 10 ꯑꯃꯁꯨꯡ 11ꯗ ꯄꯥꯡꯊꯣꯛꯀꯗꯧꯔꯤꯕ ꯀꯣꯚꯤꯗ-19ꯒꯤ ꯃꯣꯛ ꯗ꯭ꯔꯤꯜ ꯑꯁꯤꯗ ꯄꯕ꯭ꯂꯤꯛ ꯑꯃꯁꯨꯡ ꯄ꯭ꯔꯥꯏꯚꯦꯠ ꯍꯦꯜꯊ ꯐꯦꯁꯤꯂꯤꯇꯤ ꯈꯨꯗꯤꯡꯃꯛ ꯁꯔꯨꯛ ꯌꯥꯒꯅꯤ꯫ ꯗ꯭ꯔꯤꯜ ꯑꯁꯤꯗ ꯃꯔꯨꯑꯣꯏꯅ ꯌꯦꯡꯁꯤꯟꯒꯗꯧꯔꯤꯕꯁꯤ ꯅꯧꯅ ꯀꯣꯚꯤꯗꯀꯤ ꯀꯦꯁ ꯍꯦꯟꯒꯠꯂꯛꯄ ꯃꯇꯝꯗ ꯃꯗꯨꯒꯤ ꯂꯥꯌꯦꯡꯕꯗ ꯆꯪꯕ ꯍꯤꯗꯥꯛ ꯂꯥꯡꯊꯛꯁꯤꯡ ꯊꯧꯔꯥꯡ ꯇꯧꯗꯨꯅ ꯊꯝꯕ꯭ꯔꯥ, ꯍꯣꯁꯄꯤꯇꯥꯜꯁꯤꯡꯗ ꯀꯣꯚꯤꯗꯀꯤ ꯕꯦꯗꯁꯤꯡ ꯀꯌꯥꯝ ꯈꯥꯛꯂꯤ ꯑꯃꯁꯨꯡ ꯃꯦꯗꯤꯀꯦꯜ ꯏꯀ꯭ꯋꯤꯞꯃꯦꯟꯠ ꯑꯃꯗꯤ ꯃꯦꯗꯤꯀꯦꯜ ꯑꯣꯛꯁꯤꯖꯦꯟ ꯀꯌꯥ ꯌꯥꯝ ꯁ꯭ꯇꯣꯛ ꯇꯧꯗꯨꯅ ꯊꯝꯕꯒꯦ ꯍꯥꯏꯕꯗꯨ ꯈꯪꯗꯣꯛꯅꯕ ꯄꯥꯟꯗꯝꯅ ꯆꯠꯊꯒꯗꯕ ꯗ꯭ꯔꯤꯜꯅꯤ꯫ ꯂꯩꯕꯥꯛ ꯁꯤꯟꯕ ꯊꯨꯡꯅ ꯆꯠꯊꯒꯗꯕ ꯃꯣꯛ ꯗ꯭ꯔꯤꯜ ꯑꯁꯤ ꯌꯨꯅꯤꯌꯟ ꯍꯦꯜꯊ ꯃꯤꯅꯤꯁꯇ꯭ꯔꯤ ꯑꯃꯗꯤ Indian Council of Medical Research ꯑꯅꯤ ꯈꯨꯠꯁꯝꯅꯔꯒ ꯆꯠꯊꯒꯗꯕꯅꯤ꯫ ꯌꯨꯅꯤꯌꯟ ꯍꯦꯜꯊ ꯃꯤꯅꯤꯁꯇ꯭ꯔꯤ ꯑꯃꯗꯤ ICMRꯒꯤ ꯃꯥꯏꯀꯩꯗꯒꯤ ꯏꯟꯗꯤꯌꯥꯗ ꯀꯣꯚꯤꯗ ꯇꯦꯁ ꯇꯧꯕꯒꯤ ꯆꯥꯡ ꯇꯧꯐꯝ ꯊꯣꯛꯄ ꯑꯗꯨꯗꯒꯤ ꯍꯟꯊꯔꯦ ꯍꯥꯏꯕ ꯋꯥꯐꯝ ꯐꯣꯡꯂꯗꯨꯅ ꯁ꯭ꯇꯦꯠꯁꯤꯡꯗ ꯀꯣꯚꯤꯗꯀꯤ ꯇꯦꯁ ꯇꯧꯕꯒꯤ ꯆꯥꯡ ꯍꯦꯟꯒꯠꯅꯕ ꯈꯪꯍꯟꯈ꯭ꯔꯦ꯫ ꯋꯥꯔꯜꯗ ꯍꯦꯜꯊ ꯑꯣꯔꯒꯅꯥꯏꯖꯦꯁꯟꯒꯤ ꯃꯇꯨꯡ ꯏꯟꯅ ꯂꯩꯐꯝ ꯊꯣꯛꯄ ꯀꯣꯚꯤꯗ ꯇꯦꯁ ꯇꯧꯕꯒꯤ ꯆꯥꯡ ꯑꯗꯨ ꯌꯧꯅ ꯇꯦꯁ ꯇꯧꯊꯣꯛꯇꯨꯅ ꯃꯤꯌꯥꯝ ꯃꯔꯛꯇ ꯅꯧꯅ ꯂꯥꯏꯅꯥ ꯑꯁꯤ ꯑꯃꯨꯛ ꯁꯟꯗꯣꯔꯛꯄ ꯊꯤꯡꯅꯕ ꯈꯣꯡꯊꯥꯡ ꯂꯧꯈꯠꯅꯕ ꯁ꯭ꯇꯦꯠꯁꯤꯡꯗ ꯈꯪꯍꯟꯈ꯭ꯔꯦ ꯍꯥꯏꯔꯤ꯫ ꯀꯣꯚꯤꯗ-19ꯒꯤ ꯇꯦꯁ ꯇꯧꯕꯒꯤ ꯆꯥꯡ ꯋꯥꯡꯂꯤꯕ ꯃꯈꯩ ꯂꯥꯏꯆꯠ ꯑꯁꯤ ꯁꯟꯗꯣꯔꯛꯄ ꯍꯟꯊꯍꯟꯕ ꯉꯝꯒꯗꯧꯔꯤꯕꯅꯤ ꯍꯥꯏꯔꯗꯨꯅ ꯄꯨꯡ 24ꯗ ꯃꯤꯑꯣꯏ 1,890 ꯅꯧꯅ ꯄꯣꯖꯤꯇꯤꯚ ꯑꯣꯏꯔꯛꯈꯤꯕ ꯑꯁꯤ ꯅꯨꯃꯤꯠ 149ꯅꯤ ꯑꯁꯤꯒꯤ ꯃꯅꯨꯡꯗ ꯅꯣꯡꯃ ꯈꯛꯇꯗ ꯈ꯭ꯋꯥꯏꯗꯒꯤ ꯄꯣꯖꯤꯇꯤꯚ ꯃꯁꯤꯡ ꯌꯥꯝꯅ ꯍꯦꯟꯒꯠꯄꯅꯤ ꯍꯥꯏꯔꯦꯅꯁꯨ ꯄꯥꯎꯁꯤꯗꯁꯨ ꯄꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ ꯕꯖꯦꯠ ꯁꯦꯁꯟ꯫ ꯄꯥꯔꯂꯥꯃꯦꯟꯠꯅ ꯕꯖꯦꯠ 2023-2024 ꯑꯦꯄ꯭ꯔꯨꯞ ꯇꯧꯈ꯭ꯔꯦ꯫ ꯍꯥꯎꯁ ꯑꯅꯤꯃꯛ ꯑꯦꯗꯖꯣꯔꯟ ꯇꯧꯈ꯭ꯔꯦ꯫ ꯉꯁꯤꯒꯤꯗꯃꯛ ꯂꯣꯛ ꯁꯚꯥꯒꯤ ꯃꯤꯐꯝ ꯍꯦꯛ ꯍꯧꯔꯛꯄꯒ ꯊꯨꯅꯃꯛ ꯑꯃꯨꯕ ꯐꯤꯖꯣꯜꯁꯤꯡ ꯁꯦꯠꯄ ꯑꯣꯄꯣꯖꯤꯁꯟ ꯃꯦꯝꯕꯔꯁꯤꯡꯅ ꯍꯥꯎꯁꯀꯤ ꯋꯦꯜꯗ ꯆꯪꯁꯤꯜꯂꯛꯈꯤ ꯑꯃꯁꯨꯡ ꯀꯣꯡꯒ꯭ꯔꯦꯁ MP ꯑꯅꯤꯅ ꯆꯦꯌꯔ ꯑꯗꯨꯗ ꯆꯦꯁꯤꯡ ꯂꯪꯁꯤꯟꯈꯤ꯫ ꯃꯗꯨꯗꯒꯤ ꯔꯥꯍꯨꯜ ꯒꯥꯟꯙꯤꯒꯤ ꯗꯤꯁꯀ꯭ꯋꯥꯂꯤꯐꯤꯀꯦꯁꯟ ꯑꯃꯁꯨꯡ ꯑꯗꯥꯅꯤ ꯋꯥꯊꯣꯛ ꯑꯗꯨꯒꯤ ꯃꯇꯥꯡꯗ ꯃꯨꯛꯅꯗꯨꯅ ꯊꯕꯛ ꯆꯠꯊꯕ ꯌꯥꯗꯕꯗꯒꯤ ꯅꯨꯡꯊꯤꯜ ꯄꯨꯡ 4 ꯐꯥꯎꯕ ꯄ꯭ꯔꯣꯁꯤꯗꯤꯡꯁꯤꯡ ꯑꯦꯗꯖꯣꯔꯟ ꯇꯧꯈꯤ꯫ ꯀꯣꯡꯒ꯭ꯔꯦꯁ ꯂꯨꯆꯤꯡꯕꯤ ꯁꯣꯅꯤꯌꯥ ꯒꯥꯟꯙꯤꯕꯨ ꯑꯃꯨꯕ ꯁ꯭ꯀꯥꯔꯐ ꯑꯃ ꯁꯦꯠꯄ ꯎꯈꯤ꯫ ꯃꯥꯒꯤ ꯄꯥꯔꯇꯤꯒꯤ ꯑꯇꯩ ꯃꯦꯝꯕꯔꯁꯤꯡꯅ ꯑꯃꯨꯕ ꯐꯨꯔꯤꯠꯁꯤꯡ ꯂꯤꯠꯈꯤ꯫ ꯅꯦꯁꯅꯦꯜ ꯀꯟꯐꯔꯦꯟꯁ ꯂꯨꯆꯤꯡꯕ ꯐꯥꯔꯨꯛ ꯑꯕꯗꯨꯜꯂꯥꯅ ꯑꯃꯨꯕ ꯀꯨꯔꯇꯥ ꯑꯃ ꯂꯤꯠꯈꯤ꯫ ꯑꯣꯄꯣꯖꯤꯁꯟ ꯃꯦꯝꯕꯔꯁꯤꯡꯅ ꯆꯔꯥꯡꯅꯗꯨꯅ ꯊꯕꯛ ꯆꯠꯊꯕ ꯌꯥꯍꯟꯈꯤꯗꯕ ꯑꯗꯨꯗꯒꯤ ꯂꯣꯛ ꯁꯚꯥ ꯁ꯭ꯄꯤꯀꯔ ꯑꯣꯝ ꯕꯤꯔꯂꯥꯅ ꯋꯥꯍꯪ ꯄꯥꯎꯈꯨꯝꯒꯤꯗꯃꯛ ꯐꯝꯕ ꯍꯧꯈꯤꯕꯒꯤ ꯃꯤꯅꯤꯠ 1 ꯐꯥꯗ꯭ꯔꯤꯉꯩꯗ ꯍꯥꯎꯁꯀꯤ ꯄ꯭ꯔꯣꯁꯤꯗꯤꯡꯁ ꯑꯦꯗꯖꯣꯔꯟ ꯇꯧꯈꯤ꯫ ꯔꯥꯍꯨꯜ ꯒꯥꯟꯙꯤ ꯗꯤꯁꯀ꯭ꯋꯥꯂꯤꯐꯤꯀꯦꯁꯟꯒꯤ ꯃꯇꯥꯡꯗ AAPꯒꯤ MPꯅ ꯒꯚꯔꯟꯃꯦꯟꯠ ꯑꯁꯤ ꯃꯤꯈꯜꯁꯤꯡꯒꯤ ꯃꯥꯡꯑꯣꯏꯅꯅ ꯑꯀꯤꯕ ꯄꯣꯛꯂꯦ ꯍꯥꯏꯈꯤ꯫ ꯑꯩꯈꯣꯏꯒꯤ ꯂꯨꯆꯤꯡꯕ ꯁꯇ꯭ꯌꯦꯟꯗ꯭ꯔ ꯖꯦꯟ ꯃꯍꯥꯛꯀꯤ ꯃꯔꯥꯜ ꯑꯃꯠꯇ ꯂꯩꯇꯅ ꯖꯦꯜꯗ ꯊꯝꯈ꯭ꯔꯦ꯫ ꯃꯅꯤꯁ ꯁꯤꯁꯣꯗꯤꯌꯥꯁꯨ ꯖꯦꯜꯗ ꯊꯝꯈ꯭ꯔꯦ꯫ ꯔꯥꯍꯨꯜ ꯒꯥꯟꯙꯤꯕꯨ ꯗꯤꯁꯀ꯭ꯋꯥꯂꯤꯐꯥꯏ ꯇꯧꯈꯤꯕ ꯃꯑꯣꯡ ꯑꯗꯨꯅ ꯏꯪ 2024 ꯃꯤꯈꯜ ꯃꯥꯡꯑꯣꯏꯅꯅ ꯃꯣꯗꯤ ꯒꯣꯚꯔꯟꯃꯦꯟꯠ ꯀꯤꯔꯦ ꯍꯥꯏꯕꯁꯤ ꯃꯌꯦꯛ ꯁꯦꯡꯂꯦ ꯍꯥꯏꯅ AAP MP Sushil ꯒꯨꯞꯇꯥꯅ ꯍꯥꯏꯈꯤ꯫ ꯈꯣꯜꯂꯥꯎ ꯂꯥꯎꯕ ꯑꯃꯁꯨꯡ ꯑꯀꯟꯕ ꯄ꯭ꯔꯣꯇꯦꯁ ꯃꯔꯛꯇ ꯔꯥꯖ꯭ꯌ ꯁꯚꯥ ꯐꯝꯕ ꯍꯧꯈꯤ꯫ ꯑꯣꯄꯣꯖꯤꯁꯟ ꯄꯥꯔꯇꯤꯁꯤꯡꯅ ꯂꯥꯎꯕ ꯑꯃꯁꯨꯡ ꯄ꯭ꯔꯣꯇꯦꯁ ꯃꯔꯛꯇ ꯅꯨꯡꯊꯤꯜ ꯄꯨꯡ 2ꯗ ꯁꯚꯥꯒꯤ ꯃꯤꯐꯝ ꯑꯃꯨꯛ ꯐꯝꯕ ꯍꯧꯈꯤ꯫ ꯆꯤꯌꯔꯃꯦꯟ ꯖꯒꯗꯤꯞ ꯙꯟꯀꯔ ꯂꯩꯈꯤ, ꯑꯗꯨꯕꯨ ꯑꯣꯄꯣꯖꯤꯁꯟꯒꯤ ꯄ꯭ꯔꯣꯇꯦꯁꯁꯤꯡ ꯑꯗꯨꯅ ꯃꯔꯝ ꯑꯣꯏꯗꯨꯅ ꯅꯨꯃꯤꯠ ꯑꯁꯤꯒꯤꯗꯃꯛ ꯔꯥꯖ꯭ꯌ ꯁꯚꯥ ꯑꯦꯗꯖꯣꯔꯟ ꯇꯧꯈ꯭ꯔꯦ꯫ ꯔꯥꯖ꯭ꯌ ꯁꯚꯥꯅ ꯈꯟꯅꯕ ꯑꯃꯠꯇ ꯌꯥꯎꯗꯅ Finance Bill, Jammu and Kashmir Budget 2023-24 ꯑꯃꯁꯨꯡ ꯑꯦꯄ꯭ꯔꯣꯄ꯭ꯔꯤꯌꯦꯁꯟ ꯕꯤꯜꯁꯤꯡ ꯂꯣꯛ ꯁꯚꯥꯗ ꯑꯃꯨꯛ ꯍꯟꯈꯤ꯫ ꯔꯥꯖ꯭ꯌ ꯁꯚꯥꯅ ꯑꯦꯃꯦꯟ ꯇꯧꯔꯛꯈꯤꯕꯒꯨꯝꯅ ꯐꯥꯏꯅꯥꯟꯁ ꯕꯤꯜ ꯑꯗꯨ ꯂꯣꯛ ꯁꯚꯥꯅ ꯑꯦꯄ꯭ꯔꯨꯞ ꯇꯧꯈꯤ꯫ ꯆꯤꯌꯔꯗ ꯂꯩꯈꯤꯕꯤ ꯔꯥꯃꯥ ꯗꯦꯕꯤꯅ ꯐꯥꯏꯅꯥꯟꯁ ꯕꯤꯜ ꯑꯗꯨꯒꯤ ꯄꯦꯁꯦꯖ ꯑꯗꯨꯒꯤ ꯃꯇꯨꯡ ꯅꯨꯃꯤꯠꯁꯤꯒꯤꯗꯃꯛ ꯍꯥꯎꯁ ꯑꯗꯨ ꯑꯦꯗꯖꯣꯔꯟ ꯇꯧꯈꯤ꯫ ꯐꯥꯏꯅꯥꯟꯁ ꯕꯤꯜ ꯑꯗꯨꯒꯤ ꯄꯦꯁꯦꯖ ꯑꯗꯨꯅ ꯏꯪ 2023ꯗꯒꯤꯅ 24ꯒꯤꯗꯃꯛ ꯕꯖꯦꯇꯔꯤ ꯑꯦꯛꯁꯔꯁꯥꯏꯁ ꯑꯗꯨ ꯃꯄꯨꯡ ꯐꯥꯅ ꯂꯣꯏꯁꯤꯟꯈ꯭ꯔꯦ꯫ ꯑꯣꯄꯣꯖꯤꯁꯟ ꯄꯥꯔꯇꯤ ꯀꯌꯥꯃꯔꯨꯝꯅ ꯑꯗꯥꯅꯤ ꯋꯥꯊꯣꯛ ꯑꯗꯨꯒꯤ ꯃꯇꯥꯡꯗ ꯖꯣꯏꯟꯠ ꯄꯥꯔꯂꯤꯌꯥꯃꯦꯟꯇꯔꯤ ꯀꯃꯤꯇꯤ ꯄ꯭ꯔꯨꯞ ꯑꯃ ꯗꯤꯃꯥꯟ ꯇꯧꯗꯨꯅ ꯂꯩꯔꯛꯂꯤ꯫ ꯃꯁꯤꯒꯤꯁꯨ ꯃꯊꯛꯇ ꯍꯧꯈꯤꯕ ꯆꯌꯣꯜꯗ ꯄꯥꯔꯇꯤ ꯂꯨꯆꯤꯡꯕ ꯔꯥꯍꯨꯜ ꯒꯥꯟꯙꯤꯕꯨ ꯂꯣꯛ ꯁꯚꯥꯗꯒꯤ ꯗꯤꯁꯀ꯭ꯋꯥꯂꯤꯐꯥꯏ ꯇꯧꯈꯤꯕꯒꯤ ꯃꯇꯨꯡ ꯂꯩꯕꯥꯛ ꯁꯤꯟꯕ ꯄ꯭ꯔꯣꯇꯦꯁꯁꯤꯡ ꯍꯧꯈ꯭ꯔꯦ ꯍꯥꯏꯅꯁꯨ ꯄꯥꯎꯁꯤꯅꯁꯨ ꯄꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯑꯔꯨꯅꯥꯆꯜ ꯄ꯭ꯔꯗꯦꯁꯇ ꯑꯔꯣꯟꯕ G20 ꯃꯤꯐꯝꯗ ꯆꯥꯏꯅꯥ ꯌꯥꯎꯈꯤꯗ꯭ꯔꯦ꯫ ꯏꯟꯗꯤꯌꯥꯗ ꯅꯣꯡꯃꯥꯏꯖꯤꯡ ꯅꯨꯃꯤꯠꯇ ꯄꯥꯡꯊꯣꯛꯈꯤꯕ ꯑꯔꯣꯟꯕ G20 ꯃꯤꯐꯝ ꯑꯃꯗ ꯆꯥꯏꯅꯥ ꯌꯥꯎꯈꯤꯗ꯭ꯔꯦ꯫ ꯍꯥꯏꯔꯤꯕ ꯃꯤꯐꯝ ꯑꯗꯨ ꯇꯤꯕꯦꯠꯀꯤ ꯁꯔꯨꯛ ꯑꯃꯅꯤ ꯍꯥꯏꯅ ꯆꯥꯏꯅꯥꯅ ꯍꯥꯏꯔꯤꯕ ꯏꯟꯗꯤꯌꯥꯒꯤ ꯑꯋꯥꯡ ꯅꯣꯡꯄꯣꯛ ꯊꯪꯕ ꯁ꯭ꯇꯦꯠ ꯑꯔꯨꯅꯥꯆꯜ ꯄ꯭ꯔꯗꯦꯁꯀꯤ ꯀꯣꯅꯨꯡ ꯁꯤꯇꯤ ꯏꯇꯥꯅꯒꯔꯗ ꯄꯥꯡꯊꯣꯛꯈꯤꯕꯅꯤ꯫ ꯍꯧꯈꯤꯕ ꯃꯇꯝ ꯑꯗꯨꯒꯨꯝꯕ ꯗꯤꯃꯥꯟꯁꯤꯡ ꯑꯗꯨ ꯏꯟꯗꯤꯌꯥꯅ ꯌꯥꯔꯛꯈꯤꯗ꯭ꯔꯤ ꯑꯃꯁꯨꯡ ꯑꯔꯨꯅꯥꯆꯜ ꯏꯟꯗꯤꯌꯥꯒꯤ ꯁꯦꯠꯇꯣꯛꯅꯕ ꯌꯥꯗꯕ ꯁꯔꯨꯛꯅꯤ ꯍꯥꯏꯅꯁꯨ ꯐꯤꯔꯦꯞ ꯂꯧꯔꯤ꯫ ꯗꯦꯜꯂꯤꯗ ꯁꯦꯞꯇꯦꯝꯕꯔꯗ G20 summit ꯑꯗꯨꯒꯤ ꯃꯥꯡꯑꯣꯏꯅꯅ ꯃꯔꯨꯑꯣꯏꯕ ꯁꯤꯇꯤ 50ꯗ ꯊꯧꯔꯥꯡ ꯇꯧꯔꯤꯕ ꯊꯧꯔꯝ ꯀꯌꯥꯃꯨꯛꯀꯤ ꯃꯅꯨꯡꯗ ꯑꯃ ꯑꯣꯏꯔꯤꯕ ꯃꯤꯐꯝ ꯑꯗꯨꯗ ꯗꯦꯂꯤꯒꯦꯠ 50 ꯍꯦꯟꯅ ꯁꯔꯨꯛ ꯌꯥꯈꯤ꯫ ꯏꯟꯗꯤꯌꯥꯅ G20ꯒꯤ ꯄ꯭ꯔꯁꯤꯗꯦꯟꯁꯤ ꯑꯗꯨ ꯍꯧꯖꯤꯛ ꯄꯥꯏꯔꯤ꯫ ꯃꯤꯐꯝ ꯑꯗꯨꯒꯤ ꯃꯇꯥꯡꯗ ꯆꯥꯏꯅꯥꯅ ꯑꯣꯐꯤꯁꯤꯌꯦꯜ ꯑꯣꯏꯅ ꯏꯟꯗꯤꯌꯥꯗ ꯄ꯭ꯔꯣꯇꯦꯁ ꯑꯃ ꯊꯥꯡꯒꯠꯂꯛꯈꯤꯕ꯭ꯔꯥ ꯁꯦꯡꯅ ꯈꯪꯗ꯭ꯔꯤ꯫ ꯃꯗꯨꯒꯤ ꯃꯇꯥꯡꯗ ꯐꯣꯔꯦꯟ ꯃꯤꯅꯤꯁꯇ꯭ꯔꯤ ꯅꯠꯇ꯭ꯔꯒ ꯆꯤꯅꯥꯅ ꯃꯣꯠ ꯄꯤꯔꯛꯇ꯭ꯔꯤ꯫ ꯆꯌꯣꯜ ꯑꯣꯏꯕ ꯅꯨꯃꯤꯠꯀꯤ ꯃꯤꯐꯝ ꯑꯗꯨ ꯑꯔꯣꯟꯕꯅꯤ ꯍꯥꯏꯅ ꯂꯥꯎꯊꯣꯛꯈꯤ ꯑꯃꯁꯨꯡ ꯃꯤꯗꯤꯌꯥꯅ ꯄꯥꯎ ꯂꯧꯕꯒꯤ ꯑꯌꯥꯕ ꯄꯤꯈꯤꯗꯦ꯫ ꯔꯤꯁꯔꯆ ꯏꯅꯣꯚꯦꯁꯟꯁ ꯏꯅꯤꯁꯤꯌꯦꯇꯤꯚ ꯍꯦꯔꯤꯡ ꯀꯧꯕ ꯃꯤꯐꯝ ꯑꯗꯨ ꯁꯥꯏꯟꯁ ꯑꯦꯟ ꯇꯦꯛꯅꯣꯂꯣꯖꯤ ꯗꯤꯄꯥꯔꯠꯃꯦꯟꯠꯅ ꯁꯤꯟꯕꯅꯤ꯫ ꯃꯤꯐꯝ ꯑꯗꯨ ꯁꯔꯨꯛ ꯌꯥꯈꯤꯕ ꯗꯦꯂꯤꯒꯦꯠꯁꯤꯡ ꯑꯗꯨꯅ ꯑꯔꯨꯅꯥꯆꯜ ꯄ꯭ꯔꯗꯦꯁ ꯂꯦꯖꯤꯁꯂꯦꯇꯤꯚ ꯑꯦꯁꯦꯝꯕ꯭ꯂꯤ ꯑꯃꯁꯨꯡ ꯏꯇꯥꯅꯒꯔꯗ ꯕꯨꯗꯤꯁ ꯃꯣꯅꯥꯁꯇ꯭ꯔꯤ ꯑꯃꯗꯁꯨ ꯆꯠꯈꯤ꯫ ꯃꯈꯣꯏꯅ ꯊꯨꯡꯂꯛꯈꯤꯕꯗ ꯃꯈꯣꯏꯕꯨ ꯑꯦꯌꯔꯄꯣꯔꯠꯇ ꯀꯜꯆꯔꯦꯜ ꯇ꯭ꯔꯨꯞꯁꯤꯡꯅ ꯑꯣꯛꯈꯤ꯫ ꯃꯈꯣꯏꯅ ꯃꯐꯝ ꯑꯗꯨꯒꯤ ꯃꯊꯦꯜ ꯂꯨꯀꯣꯏꯁꯤꯡ ꯃꯍꯥꯎ ꯇꯪꯈꯤ ꯑꯃꯁꯨꯡ ꯅꯣꯡꯄꯣꯛ ꯊꯪꯕ ꯂꯗꯥꯈꯇ ꯊꯥ ꯑꯃ ꯁꯥꯡꯕ ꯉꯝꯈꯩꯒꯤ ꯃꯨꯛꯅꯕ ꯑꯃꯒꯤ ꯃꯔꯛꯇ ꯍꯧꯈꯤꯕ ꯗꯤꯁꯦꯝꯕꯔꯗ ꯁ꯭ꯇꯦꯠ ꯑꯁꯤꯒꯤ ꯇꯋꯥꯡ ꯁꯦꯛꯇꯔꯗ Line of Actual Control, LAC ꯑꯗꯨꯒꯤ ꯄꯔꯤꯡꯗ ꯃꯨꯛꯅꯕꯒꯤ ꯊꯧꯗꯣꯛ ꯑꯃꯗ ꯏꯟꯗꯤꯌꯥ ꯑꯃꯁꯨꯡ ꯆꯥꯏꯅꯥꯒꯤ ꯇ꯭ꯔꯨꯞꯁꯤꯡ ꯈꯨꯠꯊꯣꯛꯅꯈꯤ꯫ LAC ꯑꯗꯨꯒꯤ ꯄꯔꯤꯡꯗ ꯍꯥꯟꯅ ꯂꯩꯔꯤꯕ ꯐꯤꯕꯝ ꯑꯗꯨ ꯅꯥꯀꯟ ꯅꯥꯃꯇꯅ ꯍꯣꯡꯗꯣꯛꯅꯕ ꯍꯣꯠꯅꯩ ꯍꯥꯏꯅꯁꯨ ꯆꯥꯏꯅꯥꯕꯨ ꯗꯤꯐꯦꯟꯁ ꯃꯤꯅꯤꯁꯇꯔ ꯔꯥꯖꯅꯥꯊ ꯁꯤꯡꯍꯅ ꯃꯇꯝ ꯑꯗꯨꯗ ꯃꯔꯥꯜ ꯁꯤꯈꯤ ꯍꯥꯏꯅꯁꯨ ꯄꯥꯎꯁꯤꯗ ꯄꯜꯂꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯀꯥꯕꯨꯜꯗ ꯐꯣꯔꯦꯟ ꯃꯤꯅꯤꯁꯇ꯭ꯔꯤ ꯃꯅꯥꯛꯇ ꯁꯨꯁꯥꯏꯠ ꯕꯣꯝ ꯄꯣꯈꯥꯏꯕꯗ ꯌꯥꯝꯗ꯭ꯔꯕꯗ ꯃꯤꯑꯣꯏ ꯇꯔꯨꯛ ꯁꯤꯈ꯭ꯔꯦ꯫ ꯁꯨꯁꯥꯏꯠ ꯕꯣꯝꯕꯔ ꯑꯃꯅ ꯅꯤꯡꯊꯧꯀꯥꯕ ꯅꯨꯃꯤꯠꯇ ꯀꯥꯕꯨꯜꯗ ꯐꯣꯔꯦꯟ ꯃꯤꯅꯤꯁꯇ꯭ꯔꯤ ꯃꯅꯥꯛꯇ ꯑꯦꯇꯦꯛ ꯇꯧꯕꯗ ꯌꯥꯝꯗ꯭ꯔꯕꯗ ꯃꯤꯑꯣꯏ ꯇꯔꯨꯛ ꯁꯤꯈ꯭ꯔꯦ ꯑꯃꯁꯨꯡ ꯑꯇꯩ ꯃꯌꯥꯝ ꯁꯣꯛꯍꯟꯈ꯭ꯔꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯆꯠꯂꯤꯕ ꯆꯍꯤ ꯑꯁꯤꯗ ꯐꯣꯔꯦꯟ ꯃꯤꯅꯤꯁꯇ꯭ꯔꯤ ꯃꯅꯥꯛꯇ ꯑꯦꯇꯦꯛ ꯇꯧꯕ ꯑꯅꯤꯔꯛꯁꯨꯕꯅꯤ꯫ ꯁꯨꯁꯥꯏꯠ ꯕꯣꯝ ꯄꯣꯈꯥꯏꯈꯤꯕꯒꯤ ꯈꯨꯗꯛꯀꯤ ꯑꯣꯏꯕ ꯀ꯭ꯂꯦꯝ ꯇꯧꯕ ꯑꯃꯠꯇ ꯌꯥꯎꯈꯤꯗꯦ, ꯑꯗꯨꯕꯨ ꯏꯪ 2021ꯒꯤ ꯑꯣꯒꯁ ꯊꯥ ꯃꯌꯥꯏ ꯆꯟꯕ ꯃꯇꯝꯗ ꯇꯥꯂꯤꯕꯥꯟ ꯑꯐꯒꯥꯅꯤꯁꯇꯥꯟ ꯄꯥꯏꯈꯤꯕ ꯃꯇꯝꯗꯒꯤ ꯏꯁꯂꯥꯃꯤꯛ ꯁ꯭ꯇꯦꯠ ꯒ꯭ꯔꯨꯞꯀꯤ ꯃꯈꯥꯗ ꯂꯩꯕ ꯀꯥꯡꯕꯨꯅ ꯆꯠꯊꯕ ꯑꯦꯇꯦꯛꯁꯤꯡ ꯍꯦꯟꯒꯠꯂꯛꯂꯤ꯫ ISꯅ ꯇꯥꯂꯤꯕꯥꯟ ꯑꯣꯐꯤꯁꯤꯌꯦꯜꯁꯤꯡ ꯑꯃꯁꯨꯡ ꯄꯦꯇ꯭ꯔꯣꯜꯁꯤꯡꯗ ꯅꯠꯇꯅ ꯂꯩꯕꯥꯛ ꯑꯁꯤꯒꯤ ꯃꯤꯁꯤꯡ ꯌꯥꯝꯗꯕ ꯁꯤꯑꯥꯏꯇꯤꯁꯤꯡ ꯐꯨꯔꯨꯞꯀꯤ ꯃꯤꯑꯣꯏꯁꯤꯡꯗꯁꯨ ꯇꯥꯔꯒꯦꯠ ꯇꯧꯔꯤ꯫ ꯀꯥꯕꯨꯜ ꯄꯨꯂꯤꯁ ꯆꯤꯐꯀꯤ ꯁ꯭ꯄꯣꯛꯁꯃꯦꯟ ꯈꯥꯂꯤꯗ ꯖꯥꯗ꯭ꯔꯥꯟꯅ ꯐꯣꯡꯗꯣꯛꯈꯤꯕꯒꯤ ꯃꯇꯨꯡ ꯏꯟꯅ, ꯇꯥꯂꯤꯕꯥꯟ ꯁꯦꯀ꯭ꯌꯨꯔꯤꯇꯤ ꯐꯣꯔꯁꯁꯤꯡꯅ ꯁꯨꯁꯥꯏꯠ ꯕꯣꯝꯕꯔ ꯑꯗꯨ ꯐꯣꯔꯦꯟ ꯃꯤꯅꯤꯁꯇꯔꯒꯤ ꯃꯅꯥꯛ ꯃꯂꯤꯛ ꯁꯥꯏꯒꯔ ꯂꯝꯂꯣꯡꯗ ꯂꯩꯕ ꯆꯦꯛ ꯄꯣꯏꯟꯠ ꯑꯃ ꯌꯧꯕ ꯉꯝꯗ꯭ꯔꯤꯉꯩ ꯃꯔꯛꯇ ꯐꯥꯈꯤ ꯍꯥꯏꯔꯤ꯫ ꯑꯗꯨꯗꯒꯤ ꯁꯨꯁꯥꯏꯠ ꯕꯣꯝꯕꯔ ꯑꯗꯨꯅ ꯃꯁꯥꯒ ꯂꯣꯏꯅꯕ ꯕꯣꯝꯁꯤꯡ ꯄꯣꯈꯥꯏꯍꯟꯗꯨꯅ ꯌꯥꯝꯗ꯭ꯔꯕꯗ ꯃꯤꯆꯝ ꯇꯔꯨꯛꯀꯤ ꯄꯨꯟꯁꯤ ꯃꯥꯡꯍꯟꯈꯤ꯫ ꯑꯦꯇꯦꯛ ꯑꯗꯨꯗ ꯁꯣꯛꯈꯤꯕ ꯃꯤꯑꯣꯏꯁꯤꯡꯒꯤ ꯃꯅꯨꯡꯗ ꯇꯥꯂꯤꯕꯥꯟ ꯁꯦꯀ꯭ꯌꯨꯔꯤꯇꯤ ꯐꯣꯔꯁꯁꯤꯡꯒꯤ ꯃꯦꯝꯕꯔ ꯑꯍꯨꯝ ꯌꯥꯎꯏ꯫ ꯅꯟ ꯒꯣꯚꯔꯟꯃꯦꯟꯇꯦꯜ ꯑꯣꯔꯒꯅꯥꯏꯖꯦꯁꯟ ꯏꯃꯔꯖꯦꯟꯁꯤꯅ ꯆꯂꯥꯏꯕ ꯀꯥꯕꯨꯜ ꯍꯣꯁꯄꯤꯇꯥꯜꯗ ꯕꯣꯝ ꯄꯣꯈꯥꯏꯕꯗ ꯁꯤꯕ ꯃꯤꯑꯣꯏ ꯑꯅꯤꯒꯤ ꯍꯛꯆꯥꯡ ꯑꯃꯁꯨꯡ ꯑꯉꯥꯡ ꯑꯃ ꯌꯥꯎꯅ ꯑꯁꯣꯛꯄ 12 ꯍꯣꯁꯄꯤꯇꯥꯜ ꯑꯁꯤꯗ ꯄꯨꯈꯠꯂꯛꯈꯤ ꯍꯥꯏꯅꯁꯨ ꯐꯣꯡꯗꯣꯛꯈꯤ꯫ ꯖꯅꯋꯥꯔꯤ ꯊꯥ ꯃꯌꯥꯏ ꯆꯟꯕꯗ ꯐꯣꯔꯦꯟ ꯃꯤꯅꯤꯁꯇꯔꯒꯤ ꯃꯅꯥꯛꯇ ISꯅ ꯆꯠꯊꯈꯤꯕ ꯑꯦꯇꯦꯛ ꯑꯃꯗ ꯌꯥꯝꯗ꯭ꯔꯕꯗ ꯃꯤꯑꯣꯏ ꯃꯉꯥ ꯁꯤꯈꯤ ꯑꯃꯁꯨꯡ ꯑꯇꯩ ꯃꯌꯥꯝ ꯑꯃ ꯁꯣꯛꯈꯤ꯫ ꯍꯟꯗꯛ ꯀꯥꯕꯨꯜꯗ ꯆꯠꯊꯈꯤꯕ ꯑꯇꯩ ꯑꯦꯇꯦꯛꯁꯤꯡꯁꯨ ꯏꯁꯂꯥꯃꯤꯛ ꯁ꯭ꯇꯦꯠ ꯒ꯭ꯔꯨꯞꯅ ꯃꯈꯣꯏꯅ ꯆꯠꯊꯕꯅꯤ ꯍꯥꯏꯈꯤ꯫ IS ꯒ꯭ꯔꯨꯞꯅ ꯁꯤꯇꯤꯒꯤ ꯃꯤꯂꯤꯇꯔꯤ ꯑꯦꯌꯔꯄꯣꯔꯠꯀꯤ ꯆꯦꯛ ꯄꯣꯏꯟꯠ ꯑꯃꯒꯤ ꯃꯅꯥꯛꯇ ꯕꯣꯝ ꯄꯣꯈꯥꯏꯍꯟꯕꯗ ꯃꯤꯑꯣꯏ ꯃꯌꯥꯝ ꯁꯤꯈꯤ꯫ ꯗꯤꯁꯦꯝꯕꯔ ꯊꯥ ꯃꯌꯥꯏ ꯆꯟꯕꯗ ꯀꯥꯕꯨꯜꯗ ꯂꯩꯕ ꯍꯣꯇꯦꯜ ꯑꯃꯗꯁꯨ IS ꯒ꯭ꯔꯨꯞꯅ ꯑꯦꯇꯦꯛ ꯇꯧꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫